ꯑꯅꯤꯁꯤ ꯌꯧꯔꯕꯗꯤ ꯃꯪꯒꯤꯅ ꯈꯨꯝꯂꯛꯂꯝꯃꯤ, "ꯑꯩꯁꯨ ꯆꯪꯂꯣꯏꯗ ꯅꯈꯣꯏꯗꯗꯤ꯫" ꯑꯗꯨꯝ ꯂꯩꯍꯧꯔꯦ ꯂꯦꯞꯇꯨꯅ ꯑꯃꯝꯕꯗ꯫ ꯋꯥꯈꯜꯅ ꯍꯟꯖꯤꯜꯂꯛꯄ ꯃꯇꯝꯗ ꯁꯈꯤꯅ ꯈꯜꯂꯤ, "ꯀꯗꯥꯏ ꯀꯗꯥꯏꯗꯒꯤ ꯆꯣꯏꯇ꯭ꯔꯪ ꯄꯥꯇ꯭ꯔꯪ ꯃꯌꯥꯝ ꯈꯜꯂꯨꯔꯤꯕꯅꯣ? ꯑꯗꯨꯕꯨ ꯑꯣꯟꯊꯣꯛꯄꯅꯤꯗ꯫ ꯁꯅꯥꯕꯤꯗꯣ, ꯃꯗꯨ ꯅꯠꯇ꯭ꯔꯕꯗꯤ ꯍꯨꯅꯤꯡꯉꯥꯏ ꯂꯩꯇ꯭ꯔꯕꯗꯧꯅ ꯁꯥꯎꯅꯤꯡꯈ꯭ꯔꯦꯗ ꯁꯩꯇ꯫" ꯁꯒꯣꯜ ꯍꯧꯖꯤꯛ ꯐꯥꯎꯕ ꯐꯪꯗ꯭ꯔꯤ꯫ ꯅꯣꯡꯃ ꯅꯨꯡꯊꯤꯜ ꯑꯃ ꯁꯈꯤꯅ ꯑꯁꯨꯝꯅ ꯂꯩꯔꯝꯕꯗꯒꯤ ꯀꯔꯤ ꯈꯜꯂꯨꯕꯗꯒꯤꯅꯣ ꯈꯪꯗꯦ, ꯐꯨꯛ ꯍꯧꯒꯠꯇꯨꯅ ꯃꯄꯥꯜꯗ ꯊꯣꯔꯛꯏ꯫ ꯃꯄꯥꯗꯁꯨ ꯇꯥꯛꯂꯝꯗꯦ꯫ ꯑꯁꯨꯝ ꯂꯥꯛꯄꯅ ꯃꯥꯒꯤ ꯀꯣꯟꯊꯣꯡ ꯌꯧꯔꯛꯂꯦ꯫ ꯃꯥꯁꯨ ꯃꯥꯒꯤ ꯁꯨꯃꯥꯡꯗ ꯐꯝꯗꯨꯅ ꯀꯔꯤꯒꯨꯝꯕ ꯑꯃ ꯌꯥꯝꯅ ꯀꯟꯅ ꯇꯧꯔꯤ꯫ ꯁꯈꯤꯕꯨ ꯎꯁꯤꯟꯅꯗꯦ, ꯑꯗꯨꯕꯨ ꯎꯈ꯭ꯔꯦ ꯍꯥꯏꯕꯗꯤ ꯎꯁꯤꯟꯅꯗꯕ ꯑꯗꯨꯃꯛꯅ ꯑꯗꯨꯝ ꯈꯪꯏ꯫ ꯁꯈꯤꯅ ꯃꯅꯥꯛꯇ ꯂꯦꯞꯂꯒ ꯈꯣꯟꯊꯥꯡ ꯅꯦꯝꯅ ꯍꯥꯏꯔꯛꯏ, "ꯇꯥ ꯃꯪꯒꯤ, ꯋꯥ ꯑꯝꯇ ꯍꯥꯏꯒꯦ ꯂꯥꯛꯄꯅꯤ꯫" ꯅꯣꯛꯐꯦꯠ ꯇꯧꯅ ꯌꯦꯡꯈꯠꯂꯛꯏ꯫ "ꯀꯔꯤ ꯋꯥꯅꯣ ꯑꯩꯉꯣꯟꯗꯕꯣ?" ꯑꯃꯨꯛ ꯂꯨꯛꯊꯈꯤ, ꯊꯋꯥꯏ ꯌꯥꯎꯕ ꯁꯥꯏ ꯇꯧꯔꯤꯕ ꯊꯕꯛ ꯑꯗꯨꯗ꯫ ꯉꯥꯏꯍꯥꯛ ꯇꯨꯃꯤꯟꯅ ꯂꯩ꯫ ꯁꯈꯤꯁꯨ ꯍꯥꯏꯁꯤ ꯍꯥꯏꯔꯣꯏꯒꯨꯝꯁꯤꯔꯥ ꯈꯜꯂꯤ꯫ ꯍꯥꯏꯒꯦ ꯍꯥꯏꯗꯨꯅ ꯂꯥꯛꯄꯅꯤꯅ ꯍꯥꯏꯗꯕꯗꯤ ꯌꯥꯗꯦ꯫ ꯑꯃꯨꯛ ꯍꯥꯏꯔꯛꯏ, "ꯋꯥ ꯑꯝꯇ ꯍꯥꯏꯒꯦ ꯇꯧꯕ꯫" "ꯍꯥꯏꯌꯣ, ꯀꯅꯥꯅ ꯊꯤꯡꯕꯒꯦ? ꯑꯩꯁꯨ ꯋꯥꯗꯣ ꯇꯥꯒꯦ ꯍꯥꯏꯗꯨꯅ ꯉꯥꯏꯔꯤꯕꯅꯤ꯫" "ꯑꯩꯈꯣꯏ ꯕꯥꯖꯤꯒꯤ ꯁꯒꯣꯜꯗꯨ ꯈꯔ ꯊꯤꯕꯤꯌꯨ꯫" "ꯑꯩꯅ ꯊꯤꯔꯒ ꯈꯪꯒꯅꯤ ꯍꯥꯏꯕ꯭ꯔꯣ? ꯅꯉꯣꯟꯗ ꯀꯅꯥꯅ ꯍꯥꯏ ꯑꯩꯅ ꯁꯒꯣꯜ ꯂꯧꯏ ꯍꯥꯏꯗꯨꯅ? ꯑꯩꯕꯨ ꯅꯈꯣꯏꯒꯤ ꯁꯒꯣꯜ ꯍꯨꯕ ꯃꯤ ꯃꯥꯟꯕ꯭ꯔꯥ?" "ꯕꯥꯖꯤꯒꯤ ꯃꯇꯧ ꯌꯦꯡꯕ ꯋꯥꯗꯨꯅ ꯇꯧꯕꯅꯤ꯫ ꯂꯧꯏꯗꯤ ꯑꯩ ꯍꯥꯏꯈꯤꯗꯦ, ꯊꯤꯕꯤꯌꯨ ꯍꯥꯏꯕꯇꯅꯤ꯫" ꯍꯟꯇꯛꯃꯨꯛꯇꯤ ꯃꯨꯟꯅ ꯌꯦꯡꯈꯠꯂꯛꯏ꯫ ꯅꯣꯛꯑꯒ ꯍꯥꯏ, "ꯑꯩꯒꯤ ꯏꯇꯧ ꯎꯕꯗꯤ ꯋꯥꯗ꯭ꯔꯣ? ꯃꯤꯕꯨ ꯁꯒꯣꯜ ꯍꯨꯔꯥꯜꯂꯤ ꯍꯥꯏꯔꯒ ꯁꯥꯎꯅꯤꯡꯗꯕ ꯅꯤꯡꯕ꯭ꯔꯥ? ꯒꯤꯠ ꯍꯦꯛꯇ ꯅꯝꯕꯁꯤꯕꯨ ꯀꯔꯤꯒꯤꯅꯣ?" "ꯏꯍꯦ, ꯋꯥꯈꯩ ꯆꯠꯈ꯭ꯔꯦꯗꯀꯣ," ꯁꯈꯤꯅ ꯈꯜꯂꯤ꯫ ꯑꯗꯨꯒ ꯈꯨꯝꯂꯛꯏ, "ꯂꯩꯀꯥꯏ ꯃꯆꯥꯅꯤ, ꯀꯩꯗꯧꯒꯦ? ꯊꯤꯕꯤꯕꯗꯤ ꯌꯥꯏꯗꯅ꯫" "ꯅꯪꯒꯤ ꯀꯅꯥ ꯑꯃꯠꯇ ꯂꯩꯇꯦ ꯍꯥꯏꯕꯗꯤ ꯑꯩ ꯈꯪꯗꯦꯅ꯫ ꯋꯥꯔꯝꯗꯥꯏꯗ ꯑꯩꯕꯨ ꯅꯤꯡꯁꯤꯡꯂꯛꯄꯗꯤ ꯀꯔꯤꯒꯤꯅꯣ? ꯑꯩ ꯑꯁꯤꯕꯨ ꯌꯥꯝꯅ ꯂꯥꯏꯅ ꯁꯤꯖꯤꯟꯅꯕ ꯌꯥꯕ ꯃꯤꯔꯣ?" ꯁꯈꯤ ꯈꯪꯁꯥꯎ ꯁꯥꯎꯅꯤꯡꯂꯛꯏ꯫ ꯀꯔꯤ ꯊꯣꯛꯏ ꯍꯥꯏꯗꯨꯅ ꯀꯔꯦꯝꯅꯕ ꯁꯥꯔꯤꯕꯅꯣ? ꯃꯥꯅ ꯂꯧꯏ ꯈꯪꯂꯕꯃꯛꯇꯗ ꯍꯥꯏꯔꯛꯏ ꯁꯧꯔꯥꯛꯅ, ꯅꯪꯅ ꯊꯤꯔꯕꯗꯤ ꯐꯪꯒꯅꯤ, ꯃꯤꯅ ꯍꯥꯏꯅꯩ꯫" ꯑꯗꯨꯕꯨ ꯃꯥꯗꯤ ꯁꯥꯎꯕꯒꯤ ꯃꯇꯧ ꯎꯠꯇꯦ꯫ ꯍꯥꯟꯅꯒꯨꯝꯅ ꯅꯣꯛꯇꯨꯅ ꯍꯥꯏ, "ꯅꯪꯕꯨ ꯃꯤꯅ ꯍꯥꯏꯕꯗ ꯂꯣꯏꯅ ꯍꯦꯛꯇ ꯊꯥꯖꯕ꯭ꯔꯥ? ꯌꯦꯡꯈꯣꯝ ꯃꯪꯒꯤꯗꯤ ꯍꯨꯔꯥꯟꯒꯦ ꯍꯥꯏꯗꯨꯅ ꯍꯨꯔꯥꯟꯕ ꯅꯠꯇꯦ ꯍꯥꯏꯔꯕꯁꯨ ꯊꯥꯖꯒꯗ꯭ꯔꯥ? ꯑꯗꯣ ꯉꯥꯏꯈꯣ, ꯅꯪꯕꯨ ꯃꯪꯒꯤꯅ ꯁꯈꯤ ꯄꯥꯝꯃꯤ ꯍꯥꯏꯗꯨꯅ ꯃꯤꯅ ꯍꯥꯏꯅꯔꯕꯁꯨ ꯊꯥꯖꯒꯗ꯭ꯔꯥ? ꯆꯠꯂꯣꯍꯦ, ꯁꯛ ꯆꯥꯟꯅꯈꯤꯗ꯭ꯔꯦꯗ꯫" ꯁꯈꯤꯅ ꯃꯨꯔꯨꯝ ꯃꯨꯔꯨꯝ ꯁꯣꯜꯂꯤ꯫ ꯐꯥꯛ ꯐꯥꯛ꯫